ꯊꯥ ꯑꯁꯤꯒꯤ ꯆꯩꯆꯠ 20ꯗ ꯇꯦꯂꯪꯒꯅꯥ ꯁ꯭ꯇꯦꯠꯀꯤ ꯀꯣꯅꯨꯡ ꯍꯥꯏꯗ꯭ꯔꯕꯥꯗꯀꯤ ꯏꯕ꯭ꯔꯥꯍꯤꯝ ꯕꯥꯒꯇ ꯂꯩꯕ ꯇꯤꯔꯥꯃꯇꯤ ꯕꯔꯥꯗꯔꯤ ꯑꯣꯗꯤꯇꯣꯔꯤꯌꯝꯗ ꯍꯥꯏꯗ꯭ꯔꯕꯥꯗ ꯃꯅꯤꯄꯨꯔꯤ ꯁꯣꯁꯥꯏꯇꯤ, HMSꯅ ꯁꯤꯟꯗꯨꯅ ꯃꯅꯤꯄꯨꯔꯤꯁꯤꯡꯒꯤ ꯑꯣꯏꯕ ꯄꯨꯟꯅ ꯑꯩꯈꯣꯏ ꯂꯦꯞꯃꯤꯟꯅꯁꯤ, ꯑꯆꯨꯝꯕꯅ ꯃꯥꯏ ꯄꯥꯛꯀꯅꯤ ꯍꯥꯏꯕ ꯍꯤꯔꯝꯗ ꯑꯆꯧꯕ ꯋꯥꯀꯠ ꯃꯤꯐꯝ ꯑꯃꯒ ꯂꯣꯏꯅꯅ ꯅꯣꯡꯃꯒꯤ ꯑꯣꯏꯕ ꯀꯟꯐꯔꯦꯟꯁ ꯑꯃ ꯄꯥꯡꯊꯣꯛꯈ꯭ꯔꯦ꯫ ꯋꯥꯀꯠ ꯃꯤꯐꯝ ꯑꯃꯗꯤ ꯀꯟꯐꯔꯦꯟꯁ ꯑꯗꯨ ꯍꯧꯖꯤꯛ ꯃꯅꯤꯄꯨꯔꯗ ꯂꯩꯔꯤꯕ ꯅꯨꯃꯤꯠ 110ꯅꯤ ꯍꯦꯟꯅ ꯆꯠꯊꯔꯛꯂꯤꯕ ꯀꯥꯡꯂꯨꯞꯀꯤ ꯏꯔꯥꯡ ꯑꯁꯤꯅ ꯃꯔꯝ ꯑꯣꯏꯗꯨꯅ ꯃꯤꯑꯣꯏ 180 ꯍꯦꯟꯕꯒꯤ ꯄꯨꯟꯁꯤ ꯃꯥꯡꯍꯟꯈꯤꯕ ꯑꯃꯗꯤ ꯃꯤꯑꯣꯏ 70,000 ꯍꯦꯟꯅ ꯃꯌꯨꯝ ꯃꯀꯩ ꯂꯩꯍꯟꯗ꯭ꯔꯕ ꯐꯤꯕꯝ ꯑꯁꯤ ꯃꯇꯝ ꯑꯁꯤꯒꯤ ꯃꯤꯑꯣꯏꯕ ꯀꯥꯡꯂꯨꯞꯀꯤ ꯈ꯭ꯋꯥꯏꯗꯒꯤ ꯆꯥꯎꯕ ꯀ꯭ꯔꯥꯏꯁꯤꯁꯅꯤ ꯍꯥꯏꯅ ꯂꯧꯗꯨꯅ ꯍꯥꯏꯗ꯭ꯔꯕꯥꯗꯇ ꯂꯩꯕ ꯃꯅꯤꯄꯨꯔꯤꯁꯤꯡꯅ ꯑꯃꯠꯇ ꯑꯣꯏꯅ ꯃꯅꯤꯄꯨꯔꯒꯤꯗꯃꯛ ꯂꯦꯞꯂꯤ ꯍꯥꯏꯕ ꯈꯪꯍꯟꯅꯕ ꯁꯤꯟꯕꯅꯤ ꯍꯥꯏꯅ HMSꯅ ꯐꯣꯡꯗꯣꯔꯛꯂꯤ꯫ ꯆꯥꯎꯔꯥꯛꯅ ꯃꯤꯑꯣꯏ 400ꯔꯣꯝꯅ ꯁꯔꯨꯛ ꯌꯥꯈꯤꯕ ꯃꯤꯐꯝ ꯑꯗꯨꯗ JNUꯒꯤ ꯑꯦꯁꯣꯁꯤꯌꯦꯠ ꯄ꯭ꯔꯣꯐꯦꯁꯔ ꯗꯣꯛꯇꯔ ꯕꯤꯃꯣꯜ ꯑꯀꯣꯏꯖꯝ, ꯏꯟꯗꯤꯖꯤꯅꯁ ꯄꯤꯄꯜꯁ ꯐꯣꯔꯝ ꯃꯅꯤꯄꯨꯔꯒꯤ ꯄ꯭ꯔꯁꯤꯗꯦꯟꯠ ꯑꯁꯥꯡ ꯀꯁꯥꯔ ꯑꯃꯗꯤ ꯁꯥꯏꯀ꯭ꯂꯤꯁ ꯑꯃꯁꯨꯡ ꯁꯣꯁꯤꯌꯦꯜ ꯑꯦꯛꯇꯤꯚꯤꯁ ꯐꯤꯂꯦꯝ ꯔꯣꯍꯟꯅ ꯃꯔꯨꯑꯣꯏꯕ ꯋꯥꯉꯥꯡꯂꯣꯏ ꯑꯣꯏꯅ ꯁꯔꯨꯛ ꯌꯥꯈꯤ꯫ ꯋꯥ ꯉꯥꯡꯈꯤꯕꯁꯤꯡꯅ ꯃꯅꯤꯄꯨꯔꯗ ꯊꯣꯛꯂꯤꯕ ꯏꯔꯥꯡ ꯑꯁꯤ ꯀꯥꯡꯂꯨꯞꯀꯤ ꯚꯥꯏꯑꯣꯂꯦꯟꯁ ꯅꯠꯇꯦ ꯍꯥꯏꯕ ꯈꯪꯍꯟꯕꯒ ꯂꯣꯏꯅꯅ ꯃꯅꯤꯄꯨꯔꯗ ꯂꯦꯞꯇꯅ ꯆꯪꯂꯛꯂꯤꯕ ꯏꯂꯤꯒꯦꯜ ꯏꯃꯤꯒ꯭ꯔꯦꯟꯠꯁꯤꯡ ꯊꯤꯡꯕ ꯑꯃꯗꯤ ꯃꯌꯥꯏ ꯀꯥꯕ ꯆꯤꯟꯖꯥꯛꯅ ꯃꯅꯤꯄꯨꯔꯕꯨ ꯌꯣꯠꯁꯤꯟꯕꯗꯒꯤ ꯀꯟꯕ, ꯅꯥꯔꯀꯣ ꯇꯦꯔꯣꯔꯤꯖꯝ ꯊꯦꯡꯅꯕ, ꯄꯣꯄꯤ ꯊꯥꯕ ꯂꯦꯞꯍꯟꯕ ꯑꯃꯗꯤ ꯃꯅꯤꯄꯨꯔꯒꯤ ꯑꯄꯨꯟꯕ ꯁꯛꯇꯝ ꯉꯥꯛꯄ ꯍꯥꯏꯕꯁꯤꯗ ꯃꯔꯨ ꯑꯣꯏꯅ ꯐꯣꯀꯁ ꯇꯧꯈꯤ꯫ ꯃꯤꯐꯝ ꯑꯗꯨꯗ ꯁꯔꯨꯛ ꯌꯥꯈꯤꯕꯁꯤꯡꯅ ꯃꯈꯜ ꯀꯌꯥꯒꯤ ꯁ꯭ꯂꯣꯒꯥꯟ ꯏꯕ ꯃꯁꯤꯡ ꯌꯥꯝꯂꯕ ꯄ꯭ꯂꯦꯀꯥꯔꯗꯁꯤꯡ ꯄꯥꯏꯈꯤ꯫ ꯎꯠꯈꯤꯕ ꯁ꯭ꯂꯣꯒꯥꯟꯁꯤꯡꯒꯤ ꯃꯅꯨꯡꯗ ꯚꯥꯏꯑꯣꯂꯦꯟꯁ ꯂꯦꯞꯄꯨ, ꯏꯟꯗꯤꯌꯥ ꯀꯜꯂꯨ, ꯃꯅꯤꯄꯨꯔ ꯀꯜꯂꯨ, ꯇꯦꯔꯔ ꯒ꯭ꯔꯨꯞꯁꯤꯡꯕꯨ ꯆꯨꯝꯍꯟꯅꯕ ꯍꯣꯠꯅꯕ ꯂꯦꯞꯄꯨ, ꯁꯦꯄꯔꯦꯠꯀꯤ ꯋꯥꯈꯜꯂꯣꯟ ꯀꯟꯗꯦꯝ ꯇꯧ, ꯇꯦꯔꯣꯔꯤꯖꯝꯒꯤ ꯃꯥꯌꯣꯛꯇ ꯄꯨꯟꯁꯤꯜꯂꯨ, ꯄꯤꯁ ꯑꯃꯁꯨꯡ ꯍꯥꯔꯃꯣꯅꯤꯕꯨ ꯀꯣꯟꯁꯤꯜꯂꯨ, ꯇꯦꯔꯔ ꯂꯣꯏꯁꯤꯜꯂꯨ, ꯑꯆꯨꯝꯕ ꯄꯨꯔꯛꯎ, ꯇꯪꯗꯨ ꯂꯩꯇꯥꯕ ꯂꯩꯍꯜꯂꯨ, ꯅꯥꯔꯀꯣ ꯇꯦꯔꯣꯔꯤꯖꯝ ꯂꯦꯞꯄꯨ, ꯃꯅꯤꯄꯨꯔ ꯊꯨꯒꯥꯏꯕ ꯌꯥꯔꯣꯏ, ꯄꯣꯄꯤ ꯊꯥꯕ ꯂꯦꯞꯄꯨ, ꯗ꯭ꯔꯒ ꯂꯂꯣꯟꯕꯁꯤꯡꯗꯒꯤ ꯃꯅꯤꯄꯨꯔꯕꯨ ꯀꯜꯂꯨ ꯍꯥꯏꯕꯅꯆꯤꯡꯕ ꯁ꯭ꯂꯣꯒꯥꯟ ꯀꯌꯥ ꯌꯥꯎꯈꯤ꯫